ꯄꯣꯏꯔꯩ ꯃꯥꯒꯤ ꯕꯨꯂꯦꯠꯇꯨ ꯊꯧꯗꯨꯅ ꯍꯣꯁꯄꯤꯇꯥꯜ ꯇꯝꯅ ꯂꯥꯛꯑꯝꯃꯤ꯫ ꯍꯣꯁꯄꯤꯇꯥꯜ ꯌꯧꯔꯗꯨꯅ ꯍꯣꯁꯄꯤꯇꯥꯜ ꯃꯅꯨꯡꯗ ꯆꯪꯉꯛꯏ꯫ ꯑꯗꯨꯕꯨ ꯊꯥꯖꯒꯤ ꯃꯃꯥ ꯃꯆꯥꯗꯤ ꯗꯤꯆꯥꯔꯖ ꯇꯧꯈꯤꯔꯝꯃꯤ꯫ ꯄꯣꯏꯔꯩ ꯍꯣꯁꯄꯤꯇꯥꯜꯗꯒꯤ ꯃꯃꯥꯏ ꯃꯃꯤꯠ ꯏꯃꯛ ꯃꯛꯁꯤꯟꯅ ꯊꯣꯛꯂꯛꯏ꯫ ꯉꯥꯏꯍꯥꯛ ꯂꯦꯞꯇꯨꯅ ꯊꯃꯣꯏꯅ ꯈꯣꯏꯗꯥꯖꯕꯤ ꯅꯨꯡꯁꯤꯖꯕꯤ ꯃꯥꯕꯨ ꯂꯩꯕ꯭ꯔꯥ ꯍꯥꯏꯗꯨꯅ ꯀꯣꯌꯦꯡ ꯌꯦꯡꯂꯤ꯫ ꯑꯗꯨꯕꯨ ꯎꯕꯗꯤ ꯐꯪꯈꯤꯗ꯭ꯔꯤ꯫ ꯄꯣꯏꯔꯩ ꯅꯨꯡꯉꯥꯏꯇꯅ ꯃꯥꯒꯤ ꯕꯨꯂꯦꯠ ꯑꯗꯨ ꯊꯧꯗꯨꯅ ꯃꯌꯨꯝ ꯇꯝꯅ ꯂꯥꯛꯑꯝꯃꯤ꯫ ꯄꯣꯏꯔꯩꯅ ꯒꯥꯔꯤ ꯊꯧꯖꯤꯜꯂꯛꯄꯗꯣ ꯁꯅꯥꯔꯩ ꯁꯨꯃꯥꯡꯗ ꯂꯩ ꯏꯁꯤꯡ ꯆꯥꯏꯗꯨꯅ ꯂꯩꯔꯝꯃꯤ꯫ ꯃꯆꯥꯅ ꯍꯜꯂꯛꯄꯗꯣ ꯎꯕꯗ "ꯀꯩꯗꯧꯔꯦ ꯑꯃꯨꯛ? ꯍꯥꯊꯨ ꯍꯥꯊꯨ ꯇꯧꯔꯒ ꯆꯠꯈ꯭ꯔꯦ, ꯑꯗꯨꯒ ꯑꯃꯨꯛ ꯍꯜꯂꯛꯑꯗꯤ?" ꯄꯣꯏꯔꯩ ꯃꯃꯥꯅ ꯉꯥꯡꯂꯤꯕꯒꯗꯣ ꯑꯃꯠꯇ ꯇꯥꯔꯝꯗꯦ꯫ ꯃꯥꯒꯤ ꯀꯥꯗ ꯆꯨꯝꯅ ꯆꯪꯈꯤ꯫ ꯁꯅꯥꯔꯩ ꯃꯆꯥꯅꯨꯄꯥꯗ ꯌꯦꯡꯗꯨꯅ "ꯀꯩꯅꯣ ꯃꯁꯤꯅ ꯇꯧꯔꯤꯁꯤꯅ?" ꯄꯣꯏꯔꯩ ꯃꯥꯒꯤ ꯀꯥꯗ ꯆꯪꯉꯛꯇꯨꯅ ꯂꯣꯡꯅ ꯍꯤꯞꯇꯨꯅ ꯂꯩ꯫ ꯃꯃꯤꯠ ꯑꯅꯤꯗꯨ ꯆꯦꯖꯦꯠ ꯎꯏꯁꯤꯜꯂꯤ꯫ ꯄꯣꯏꯔꯩꯒꯤ ꯃꯤꯠꯇ ꯊꯥꯖꯒꯤ ꯁꯛꯇꯝꯇꯕꯨ ꯎꯖꯔꯛꯏ꯫ ꯄꯣꯏꯔꯩ ꯃꯃꯤꯠꯇꯣ ꯁꯠ ꯄꯥꯡꯊꯣꯔꯛꯏ꯫ "ꯅꯪꯕꯨ ꯑꯃꯨꯛ ꯑꯩꯅ ꯎꯖꯕ ꯐꯪꯈꯤꯗ꯭ꯔꯅꯦ? ꯃꯇꯧ ꯀꯔꯝꯅ ꯑꯩꯅ ꯅꯪꯕꯨ ꯊꯤꯒꯅꯤ? ꯑꯩꯅ ꯅꯪꯕꯨ ꯊꯤꯕ ꯐꯪꯈꯤꯗ꯭ꯔꯅꯦ? ꯑꯩ ꯅꯨꯄꯥꯅꯤ, ꯊꯤꯒꯅꯤ. ꯁꯣꯏꯗꯅ ꯃꯥꯕꯨ ꯐꯪꯗ꯭ꯔꯤ ꯐꯥꯎꯕ ꯑꯩꯅ ꯊꯤꯒꯅꯤ." ꯑꯁꯨꯝꯅ ꯅꯣꯡꯃ ꯅꯤꯅꯤ ꯍꯧꯈ꯭ꯔꯦ꯫ ꯊꯣꯏꯍꯦꯟꯕꯅ ꯂꯩꯁꯅꯥꯕꯨ ꯌꯦꯡꯈꯤꯗ꯭ꯔꯤ꯫ ꯐꯅ ꯌꯦꯡꯅꯤꯡꯂꯕꯁꯨ ꯂꯝꯍꯦꯜꯂꯕ ꯊꯃꯣꯏ ꯑꯗꯨꯕꯨ ꯐꯥꯖꯤꯟꯖꯔꯝꯃꯤ꯫ ꯍꯧꯖꯤꯛꯇꯤ ꯊꯣꯏꯍꯦꯟꯕꯁꯨ ꯌꯥꯝꯅ ꯍꯣꯡꯂꯦ꯫ ꯃꯤꯕꯨ ꯎꯁꯤꯠꯇꯅ ꯉꯥꯡꯕꯗꯣ ꯇꯧꯈꯤꯗ꯭ꯔꯤ꯫ ꯀꯣꯂꯦꯖꯇꯅꯤ ꯄꯣꯏꯔꯩꯒ ꯕꯣꯏꯆꯥꯒꯁꯨ ꯎꯈꯣꯡ ꯑꯃꯗ ꯂꯦꯞꯇꯨꯅ ꯋꯥꯔꯤ ꯁꯥꯟꯅꯔꯤ꯫ ꯕꯣꯏꯆꯥ ꯄꯣꯏꯔꯩꯗ ꯌꯦꯡꯗꯨꯅ "ꯚꯥꯏ, ꯑꯩ ꯋꯥ ꯑꯝꯇ ꯍꯪꯒꯦꯅꯦ." "ꯍꯪꯉꯨ ꯀꯩꯅꯣ?" "ꯅꯪꯒ ꯂꯩꯁꯅꯥꯒꯁꯦ ꯀꯃꯥꯏꯅ ꯈꯪꯅꯈ꯭ꯔꯤꯅꯣ? ꯑꯗꯨꯒ ꯀꯌꯥꯝ ꯀꯨꯏꯔꯒꯦꯕ ꯅꯕꯥꯅꯤ ꯈꯪꯅꯕ?" "ꯀꯨꯏꯔꯦ, ꯀꯩꯗꯧꯔꯒꯦ? ꯑꯁꯦꯡꯕ ꯍꯥꯏꯌꯨ, ꯂꯩꯁꯅꯥꯁꯦ ꯅꯪꯒꯤ ꯖꯦꯕ꯭ꯂꯥ ꯅꯠꯇ꯭ꯔꯒ ꯀꯅꯥꯅꯣ?" "ꯀꯩꯅꯣ ꯚꯥꯏ, ꯅꯪꯅ ꯉꯁꯤ ꯑꯩꯉꯣꯟꯗ ꯍꯪꯂꯤꯁꯤꯕꯣ?" "ꯚꯥꯏ, ꯑꯩꯅ ꯍꯪꯂꯤꯕꯁꯦ ꯍꯥꯟꯅ ꯍꯥꯏꯔꯣ꯫ ꯅꯣꯏꯗ ꯂꯩꯁꯅꯥ ꯂꯩ ꯍꯥꯏꯕꯁꯨ ꯑꯩ ꯈꯪꯉꯤ꯫ ꯅꯍꯥꯟ ꯑꯩ ꯅꯣꯏꯗ ꯂꯥꯛꯑꯝꯃꯦ." ꯑꯁꯤ ꯍꯥꯏꯗꯅ ꯋꯥꯔꯤ ꯂꯤꯔꯛꯏ꯫ ꯕꯣꯏꯆꯥ ꯄꯣꯏꯔꯩ ꯍꯣꯏꯒꯤ ꯁꯨꯃꯥꯡꯗ ꯂꯦꯞꯇꯨꯅ ꯄꯣꯏꯔꯩꯕꯨ ꯀꯧꯔꯤ꯫ ꯂꯩꯁꯅꯥꯁꯨ ꯃꯤ ꯀꯧꯕꯒꯤ ꯃꯈꯣꯜ ꯇꯥꯕ ꯑꯗꯨꯗ ꯂꯩꯁꯅꯥꯁꯨ ꯊꯣꯛꯂꯛꯏ꯫ ꯕꯣꯏꯆꯥꯕꯨ ꯍꯥꯟꯅ ꯂꯩꯁꯅꯥꯅ ꯃꯁꯛ ꯈꯪꯂꯝꯃꯤ꯫ "ꯗꯥ, ꯂꯥꯛꯂꯤꯔꯣ?" ꯕꯣꯏꯆꯥꯗꯤ ꯂꯩꯁꯅꯥꯕꯨ ꯎꯕꯗ ꯄꯨꯡꯉꯛ ꯉꯛꯂꯝꯃꯤ꯫ "ꯂꯥꯛꯂꯤꯅꯦ, ꯄꯣꯏꯔꯩꯕꯨ ꯂꯩꯕ꯭ꯔꯣ?" ꯇꯟꯖꯥꯗꯨꯗ ꯁꯅꯥꯔꯩꯁꯨ ꯏꯃꯨꯡꯗꯒꯤ ꯊꯣꯛꯂꯛꯏ꯫ "ꯑꯩꯃꯥ, ꯕꯣꯏꯆꯥ, ꯅꯪ ꯂꯥꯛꯏꯗꯅ?" "ꯍꯣꯏ ꯃꯃꯥ, ꯃꯔꯨꯞ ꯄꯣꯏꯔꯩꯕꯣ?" "ꯑꯩꯃꯥ, ꯄꯣꯏꯔꯩꯗꯤ ꯊꯕꯛ ꯑꯃ ꯆꯠꯅꯤꯅ ꯆꯠꯈꯤꯅꯦ." ꯂꯩꯁꯅꯥꯗ ꯑꯣꯟꯁꯤꯟꯗꯨꯅ "ꯏꯕꯦꯝꯃ, ꯅꯪ ꯗꯗꯥ ꯂꯥꯛꯂꯤꯁꯤ ꯆꯥꯃꯨꯛꯇ ꯂꯣꯜꯂꯧꯆꯣ." "ꯃꯃꯥ, ꯑꯩꯒꯤ ꯑꯣꯏꯔꯗꯤ ꯌꯥꯔꯅꯤꯌꯦ, ꯏꯁꯤꯡ ꯑꯣꯏꯅ ꯊꯛꯀꯦ." "ꯍꯣꯏ, ꯏꯕꯦꯝꯃ, ꯆꯣ, ꯏꯁꯤꯡ ꯒ꯭ꯂꯥꯁ ꯑꯝꯇ ꯄꯨꯊꯣꯛꯄꯤꯔꯛꯎꯍꯦ." "ꯍꯣꯏ ꯅꯦꯅꯦ." ꯂꯩꯁꯅꯥꯁꯨ ꯆꯪꯈꯤ꯫ ꯕꯣꯏꯆꯥ ꯂꯩꯁꯅꯥꯅ ꯆꯪꯈꯤꯕꯗꯣ ꯌꯦꯡꯗꯨꯅ "ꯃꯃꯥ, ꯍꯧꯖꯤꯛꯀꯤ ꯅꯨꯄꯤꯗꯨꯕꯨ ꯀꯅꯥꯅꯣ?" ꯁꯅꯥꯔꯩ ꯅꯣꯛꯂꯒ "ꯄꯣꯏꯔꯩꯒꯤ ꯃꯅꯦꯒꯤ ꯃꯆꯥꯅꯨꯄꯤꯅꯤ. ꯁꯤꯗ ꯂꯩꯔꯒ ꯀꯣꯂꯦꯖ ꯇꯝꯕꯅꯤꯅꯦ." ꯕꯣꯏꯆꯥ ꯌꯥꯝꯅ ꯉꯛꯅ "ꯃꯥꯅꯤ ꯍꯥꯏꯗꯤ?" "ꯅꯪ ꯄꯥꯕꯨꯡꯒꯤ ꯃꯆꯟꯅꯨꯄꯤꯒꯤ ꯃꯆꯥꯅꯨꯄꯤꯅꯤꯅꯦ. ꯑꯔꯥꯞꯄ ꯈꯨꯟꯗꯒꯤꯅꯦ. ꯁꯤꯗ ꯂꯩꯕꯅꯤꯗ." ꯕꯣꯏꯆꯥ ꯍꯧꯖꯤꯛꯇꯤ ꯑꯁꯦꯡꯕ ꯑꯗꯨ ꯈꯪꯂꯤ꯫ ꯄꯣꯏꯔꯩꯅ ꯃꯣꯏꯗ ꯃꯥꯒꯤ ꯖꯦꯞꯅꯤ ꯍꯥꯏꯔꯤꯕꯒꯤ ꯃꯔꯝꯅ ꯀꯔꯤꯒꯤ? ꯕꯣꯏꯆꯥ ꯋꯥꯔꯤ ꯂꯤꯕ ꯂꯣꯏꯔꯛꯄꯗ ꯄꯣꯏꯔꯩꯗ ꯌꯦꯡꯗꯨꯅ "ꯀꯩ ꯃꯔꯝꯒꯤꯗꯃꯛ ꯑꯩꯈꯣꯏꯗ ꯑꯣꯏꯗꯕ ꯍꯥꯏꯔꯤꯕꯅꯣ?" ꯄꯣꯏꯔꯩ ꯕꯣꯏꯆꯥꯗ ꯌꯦꯡꯗꯨꯅ "ꯑꯩꯅ ꯂꯩꯁꯅꯥꯕꯨ ꯑꯩꯒꯤ ꯖꯦꯞꯅꯤ ꯍꯥꯏꯈꯤꯕꯒꯤ ꯃꯔꯝ ꯈꯪꯕ ꯄꯥꯝꯕ ꯅꯠꯇ꯭ꯔꯥ? ꯍꯥꯏꯒꯦ ꯇꯥꯎ꯫ ꯑꯩꯅ ꯂꯩꯁꯅꯥꯕꯨ ꯀꯣꯂꯦꯖꯇꯨꯗ ꯏꯍꯥꯟ ꯍꯥꯟꯅ ꯄꯨꯗꯨꯅ ꯂꯥꯛꯈꯤꯕ ꯅꯨꯃꯤꯠꯇꯨꯗ ꯊꯣꯏꯍꯦꯟꯕꯅ ꯑꯩꯉꯣꯟꯗ ꯖꯦꯂꯁ ꯀꯥꯔꯛꯈꯤꯕꯗꯣ ꯑꯩ ꯂꯣꯏꯅ ꯎꯏ꯫ ꯍꯤꯔꯝ ꯈꯨꯗꯤꯡꯃꯛꯇ ꯃꯥꯅ ꯍꯦꯟꯗꯕ ꯌꯥꯗꯦ ꯍꯥꯏꯕ ꯋꯥꯈꯜꯗ ꯃꯥꯡꯍꯟꯒꯦ ꯍꯥꯏꯗꯨꯅ ꯂꯩꯁꯅꯥꯕꯨ ꯑꯩꯒꯤ ꯖꯦꯞꯅꯤ ꯍꯥꯏꯈꯤꯕꯅꯤ." "ꯆꯨꯝꯃꯦ, ꯅꯪꯅ ꯍꯥꯏꯕ. ꯑꯗꯨꯕꯨ ꯍꯧꯖꯤꯛꯇꯤ ꯃꯍꯧꯁꯥꯒꯤ ꯊꯣꯏꯍꯦꯟꯕꯗꯣ ꯅꯠꯇ꯭ꯔꯕꯅꯤ. ꯌꯥꯝ ꯍꯣꯡꯂꯕꯅꯤ." "ꯑꯩꯁꯨ ꯈꯪꯉꯤ. ꯑꯗꯣ ꯅꯪ ꯁꯥꯎꯗꯤ ꯁꯥꯎꯔꯛꯀꯅꯨ. ꯑꯩ ꯋꯥ ꯑꯝꯇ ꯍꯥꯏꯒꯦ." "ꯍꯥꯏꯌꯣ, ꯀꯩ ꯋꯥꯅꯣ?" "ꯊꯣꯏꯍꯦꯟꯕꯅ ꯂꯩꯁꯅꯥꯕꯨ ꯊꯃꯣꯏ ꯁꯦꯡꯅ ꯅꯨꯡꯁꯤꯕꯅꯤ.
ꯗꯣꯂꯤꯒ ꯃꯥꯒ ꯈꯪꯅꯔꯕꯁꯨ ꯊꯣꯏꯍꯦꯟꯕꯅ ꯗꯣꯂꯤꯗꯤ ꯅꯨꯡꯁꯤꯗꯕꯅꯤ ꯊꯣꯏꯍꯦꯟꯕꯅ ꯅꯨꯡꯁꯤꯕꯗꯤ ꯂꯩꯁꯅꯥ ꯈꯛꯇꯅꯤ ꯑꯗꯨꯕꯨ ꯃꯥꯅꯗꯤ ꯂꯩꯁꯅꯥꯒ ꯅꯪꯒꯁꯦ ꯃꯔꯤ ꯂꯩꯅꯩ ꯍꯥꯏꯅ ꯈꯟꯗꯨꯅ ꯂꯩ ꯃꯥ ꯅꯣꯏꯗꯁꯨ ꯌꯦꯠꯅꯤꯡꯗꯦꯅ ꯍꯥꯏ ꯑꯩꯁꯨ ꯈꯪꯉꯤ ꯊꯣꯏꯍꯦꯟꯕꯅ ꯑꯩꯈꯣꯏ ꯂꯩꯁꯅꯥꯕꯨ ꯄꯥꯝꯖꯩ ꯅꯨꯡꯁꯤꯖꯩ ꯍꯥꯏꯕ ꯊꯣꯏꯍꯦꯟꯕ ꯃꯤꯉꯣꯟꯗ ꯍꯥꯏꯅꯤ ꯍꯥꯏꯔꯣꯏꯗꯤ ꯈꯪꯗꯦ ꯑꯗꯨꯕꯨ ꯃꯕꯨꯛꯇ ꯋꯥꯗꯤ ꯊꯝꯗꯦ ꯑꯕꯦꯝꯅꯁꯨ ꯊꯣꯏꯍꯦꯟꯕꯕꯨ ꯅꯨꯡꯁꯤꯔꯕꯗꯤ ꯑꯩꯅ ꯌꯥꯏ ꯑꯁꯨꯝꯅ ꯑꯅꯤꯗꯨ ꯋꯥꯔꯤ ꯁꯥꯟꯅꯔꯝꯃꯤ ꯁꯣꯝꯗ ꯊꯕꯛ ꯈꯔ ꯃꯈꯩꯗꯤ ꯐꯒꯠꯂꯦ ꯑꯗꯨꯕꯨ ꯌꯥꯝ ꯐꯒꯠꯄꯗꯤ ꯑꯣꯏꯗ꯭ꯔꯤ ꯑꯗꯨꯅ ꯀꯩꯊꯦꯜ ꯆꯠꯂꯝꯗꯦ ꯊꯥꯖ ꯃꯃꯥꯅ ꯊꯛꯅꯕ ꯆꯥ ꯒ꯭ꯂꯥꯁ ꯑꯃ ꯄꯥꯏꯗꯨꯅ ꯊꯣꯛꯂꯛꯏ ꯏꯃꯥ ꯁꯦ ꯆꯥ ꯊꯛꯎꯁꯦ ꯑꯗꯨꯒ ꯍꯤꯗꯥꯛ ꯆꯥꯅꯕ ꯊꯕ ꯃꯆꯥꯅꯨꯄꯤꯗ ꯌꯦꯡꯗꯨꯅ ꯏꯃꯥꯁꯨꯅꯦ ꯍꯌꯦꯡꯗꯒꯤ ꯀꯩꯊꯦꯜ ꯆꯠꯂꯁꯤꯔ ꯈꯪꯗꯦ ꯌꯨꯝꯗ ꯁꯨꯝ ꯂꯩꯕꯁꯦ ꯂꯩꯐꯝ ꯈꯪꯗꯦ ꯏꯃꯥ ꯃꯇꯝ ꯈꯔꯗꯤ ꯄꯣꯊꯥꯗꯨꯅ ꯂꯩꯕꯤꯌꯨ ꯑꯁꯣꯛꯄꯁꯤꯁꯨ ꯌꯥꯝꯅ ꯑꯣꯏꯁꯤꯟꯕꯁꯨ ꯅꯠꯇ꯭ꯔꯤ ꯃꯃꯥ ꯃꯆꯥ ꯑꯅꯤꯗꯨꯅ ꯋꯥꯔꯤ ꯁꯥꯟꯅꯗꯨꯅ ꯂꯩꯔꯤꯉꯩ ꯀꯦꯡꯕꯒ ꯖꯦꯝꯁꯀꯗꯨ ꯍꯥꯏꯔꯪ ꯍꯥꯏꯔꯪ ꯇꯧꯗꯨꯅ ꯆꯪꯉꯛꯏ ꯀꯦꯡꯕ ꯃꯃꯥ ꯃꯆꯥꯕꯨ ꯎꯕꯗ ꯀꯔꯦꯝꯅꯗꯨꯅ ꯅꯃꯥ ꯅꯆꯥ ꯄꯨꯟꯅ ꯂꯩꯔꯝꯕ ꯌꯥꯝꯅ ꯐꯔꯦ ꯏꯅꯦ ꯊꯕ ꯅꯆꯥꯅꯨꯄꯤ ꯊꯥꯖꯁꯦ ꯑꯩꯒꯤ ꯅꯨꯄꯤ ꯑꯣꯏꯖꯔꯒꯦꯗꯅ ꯊꯕ ꯁꯥꯎꯅ ꯀꯔꯤꯅꯣ ꯀꯦꯡꯕ ꯅꯪꯅ ꯉꯥꯡꯂꯤꯕꯗꯣ ꯏꯃꯥ ꯏꯆꯥꯒꯤ ꯀꯅꯥ ꯂꯩꯇꯦ ꯍꯥꯏꯗꯨꯅ ꯎꯛꯁꯤꯠꯇ꯭ꯔꯤꯕ꯭ꯔꯥ ꯀꯦꯡꯕ ꯍꯧꯅ ꯍꯧꯅ ꯅꯣꯛꯇꯨꯅ ꯅꯃꯥ ꯅꯆꯥꯕꯨ ꯎꯁꯤꯠꯄ ꯄꯤꯗꯠ ꯄꯥꯗꯠꯄ ꯅꯣꯏꯕꯨ ꯎꯁꯤꯠꯇꯣꯏꯕ ꯑꯁꯤ ꯍꯥꯏꯔꯒ ꯃꯥꯒ ꯂꯥꯛꯃꯤꯟꯅꯔꯤꯕ ꯃꯃꯥꯟꯅꯕꯁꯤꯡ ꯑꯗꯨꯒ ꯅꯣꯛꯂꯤ ꯊꯕ ꯁꯥꯎꯅ ꯅꯈꯣꯏ ꯃꯐꯝ ꯑꯁꯤ ꯊꯥꯗꯣꯛꯇꯨꯅ ꯌꯥꯝ ꯊꯨꯅ ꯆꯠꯈ꯭ꯔꯣ ꯅꯠꯇ꯭ꯔꯕꯗꯤ ꯑꯐꯕ ꯑꯣꯏꯔꯣꯏ ꯀꯦꯡꯕ ꯎꯁꯤꯠꯇꯅ ꯂꯨꯈ꯭ꯔꯥꯕꯤ ꯅꯪꯅ ꯀꯩꯗꯧꯗꯣꯏꯕ ꯑꯩꯅ ꯍꯧꯖꯤꯛ ꯅꯆꯥꯅꯨꯄꯤꯁꯦ ꯐꯥꯔꯒ ꯄꯨꯕ ꯃꯇꯝꯗ ꯀꯅꯥꯅ ꯑꯩꯕꯨ ꯊꯤꯡꯕꯤꯗꯧꯔꯤꯒꯦ ꯂꯨꯈ꯭ꯔꯥꯕꯤ ꯅꯪꯅꯗꯤ ꯊꯤꯡꯕ ꯉꯝꯒꯗ꯭ꯔꯣ ꯊꯥꯖ ꯁꯥꯎꯅ ꯆꯦꯟꯁꯤꯜꯂꯛꯇꯨꯅ ꯀꯦꯡꯕꯒꯤ ꯈꯖꯥꯏꯗ ꯁꯥꯄꯨ ꯀꯟꯅ ꯈꯨꯄꯥꯛꯅ ꯊꯥꯔꯝꯃꯤ ꯊꯥꯖ ꯁꯥꯎꯅ ꯀꯦꯡꯕꯗ ꯌꯦꯡꯗꯨꯅ ꯑꯗꯨ ꯈꯪꯕ꯭ꯔꯥ ꯃꯤ ꯎꯁꯤꯠꯇꯕ ꯁꯥꯔꯗꯅ ꯅꯈꯣꯏꯒꯤ ꯅꯃꯥ ꯅꯄꯥꯗ ꯉꯥꯡꯕ ꯋꯥꯉꯥꯡ ꯁꯉꯥꯡꯗꯣ ꯁꯤꯗꯗꯤ ꯉꯥꯡꯕ ꯌꯥꯔꯣꯏꯌꯦ ꯈꯪꯉꯕ꯭ꯔꯥ ꯃꯐꯝ ꯑꯁꯤ ꯊꯥꯗꯣꯛꯇꯨꯅ ꯌꯥꯝ ꯊꯨꯅ ꯆꯠꯈ꯭ꯔꯣ ꯀꯦꯡꯕ ꯃꯃꯤꯠ ꯏ ꯀꯥꯅ ꯊꯥꯖꯕꯨ ꯁꯥꯎꯅ ꯌꯦꯡꯂꯤ ꯀꯦꯡꯕꯒꯤ ꯃꯁꯤꯡ ꯑꯗꯣ ꯍꯧꯔꯛꯂꯅꯤ ꯈꯪꯕꯗꯒꯤ ꯖꯦꯝꯁꯅ ꯀꯦꯡꯕꯕꯨ ꯆꯤꯡꯗꯨꯅ ꯄꯨꯈ꯭ꯔꯤ ꯁꯣꯝꯗ ꯀꯣꯂꯦꯖꯇꯅꯤ ꯕꯣꯏꯁꯥꯅ ꯊꯣꯏꯍꯦꯟꯕꯗ ꯄꯣꯏꯔꯩ ꯃꯣꯏ ꯑꯅꯤ ꯁꯥꯟꯅꯈꯤꯕ ꯋꯥꯔꯤꯗꯨ ꯄꯨꯜꯂꯞ ꯇꯝꯂꯝꯃꯤ ꯊꯣꯏꯍꯦꯟꯕ ꯄꯣꯏꯔꯩꯒ ꯂꯩꯁꯅꯥꯒ ꯈꯪꯅꯗꯦ ꯇꯥꯕꯗ ꯌꯥꯝꯅ ꯍꯔꯥꯎꯖꯔꯝꯃꯤ ꯑꯗꯨꯕꯨ ꯕꯣꯏꯁꯥꯒꯤ ꯃꯃꯥꯡꯗꯗꯤ ꯎꯠꯂꯝꯗꯦ ꯇꯥꯟꯖꯥꯗꯨꯗ ꯗꯣꯂꯤꯒ ꯃꯃꯥꯟꯅꯕꯤ ꯑꯃꯒ ꯃꯈꯣꯏꯅ ꯂꯩꯔꯤꯕ ꯑꯗꯣꯝꯗ ꯆꯪꯉꯛꯏ ꯗꯣꯂꯤ ꯀꯦꯔꯞ ꯇꯧꯗꯨꯅ ꯊꯣꯏꯍꯦꯟ ꯀꯦꯟꯇꯤꯟꯗ ꯆꯪꯂꯨꯁꯤꯔꯥ ꯊꯣꯏꯍꯦꯟꯕꯒ ꯕꯣꯏꯆꯥꯒꯗꯨ ꯗꯣꯂꯤꯗ ꯄꯨꯜꯂꯞ ꯌꯦꯡꯉꯛꯏ ꯉꯁꯤꯗꯤ ꯐꯔꯛ ꯇꯥꯔꯅꯤ ꯑꯗꯣ ꯍꯌꯦꯡꯗꯤ ꯁꯟꯗꯦꯁꯨ ꯑꯣꯏ ꯀꯣꯏꯕ ꯆꯠꯂꯨꯁꯦ ꯗꯣꯂꯤ ꯅꯪ ꯁꯥꯎꯅꯨ ꯑꯩ ꯍꯌꯦꯡꯁꯦ ꯊꯕꯛ ꯑꯃ ꯆꯠꯀꯗꯕꯅꯤ ꯗꯣꯂꯤꯗꯨ ꯊꯣꯏꯍꯦꯟꯕꯅ ꯌꯥꯔꯛꯇꯕꯗꯨꯗ ꯃꯃꯥꯟꯅꯕꯤꯒꯤ ꯃꯃꯥꯡꯗ ꯏꯀꯥꯏꯔꯝꯃꯤ ꯑꯗꯨꯕꯨ ꯅꯣꯛꯁꯤꯟꯅꯗꯨꯅ ꯌꯥꯏ ꯀꯩꯁꯨ ꯀꯥꯏꯗꯦ ꯅꯪꯅ ꯁꯪꯂꯀꯥꯟꯗ ꯑꯣꯏꯅ ꯆꯠꯂꯁꯦ ꯇꯥꯟꯖꯥꯗꯨꯗ ꯕꯦꯜꯁꯨ ꯇꯥꯔꯝꯃꯤ ꯊꯣꯏꯍꯦꯟꯕ ꯍꯣꯏꯁꯨ ꯀ꯭ꯂꯥꯁꯇ ꯆꯪꯈ꯭ꯔꯤ ꯗꯣꯂꯤ ꯊꯣꯏꯍꯦꯟꯕꯅ ꯆꯪꯈꯤꯕꯗꯣ ꯌꯦꯡꯂꯤ ꯁꯟꯖꯅꯥꯅ ꯗꯣꯂꯤ ꯊꯣꯏꯍꯦꯟꯕꯁꯦ ꯍꯟꯗꯛ ꯃꯔꯛꯁꯦ ꯀꯩꯅꯣꯝ ꯏꯇꯧ ꯇꯧꯗ꯭ꯔꯣ ꯑꯩꯁꯨ ꯈꯜꯂꯝꯃꯤꯅꯤ ꯍꯥꯟꯅꯒ ꯌꯥꯝ ꯃꯥꯟꯅꯗ꯭ꯔꯦ ꯅꯪ ꯂꯥꯟꯅꯗꯤ ꯈꯟꯅꯨꯀꯣ ꯑꯩꯅ ꯆꯤꯡꯅꯕ ꯑꯃꯗꯤ ꯂꯩ ꯗꯣꯂꯤ ꯁꯟꯖꯅꯥꯗ ꯌꯦꯡꯗꯨꯅ ꯀꯩꯅꯣ ꯆꯤꯡꯅꯩꯁꯦ ꯄꯣꯏꯔꯩꯒ ꯍꯦꯛ ꯍꯦꯛ ꯂꯥꯛꯄ ꯂꯩꯁꯅꯥ ꯍꯥꯏꯕ꯭ꯔꯥ ꯀꯩꯅꯣꯗꯣ ꯊꯣꯏꯍꯦꯟꯕꯅ ꯄꯥꯝꯕ ꯃꯥꯜꯂꯤꯅ ꯍꯥꯏꯅꯩ ꯅꯨꯄꯤꯗꯨꯗ ꯑꯗꯨꯝ ꯌꯦꯡꯉꯤꯅꯁꯨ ꯍꯥꯏ ꯁꯟꯖꯅꯥꯒꯤ ꯋꯥꯗꯨ ꯇꯥꯕꯗ ꯗꯣꯂꯤ ꯁꯥꯎꯅꯤꯡꯂꯝꯃꯤ ꯃꯆꯤꯟꯗ ꯍꯥꯏꯐꯦꯠ ꯆꯤꯡꯗꯨꯅ ꯀꯩꯁꯨ ꯂꯩꯇꯕꯤ ꯃꯥꯅ ꯑꯩꯉꯣꯟꯗ ꯌꯦꯛꯀꯦ ꯍꯥꯏꯗꯨꯅꯁꯨ ꯍꯣꯠꯅꯔꯛꯂꯕ ꯗꯣꯂꯤ ꯀꯅꯥꯅꯣ ꯍꯥꯏꯕ ꯈꯪꯍꯟꯕ ꯇꯥꯔꯦꯗꯅ ꯑꯁꯤ ꯍꯥꯏꯔꯒ ꯃꯥꯏꯊꯣꯡꯗ ꯍꯥꯎꯇꯕ ꯃꯤꯅꯣꯛ ꯑꯃ ꯅꯣꯛꯂꯤ ꯑꯁꯨꯝꯅ ꯅꯣꯡꯃ ꯅꯤꯅꯤ ꯍꯧꯈ꯭ꯔꯦ ꯂꯩꯁꯅꯥꯁꯨ ꯃꯌꯨꯝꯗ ꯆꯠꯅꯕ ꯍꯥꯏꯗꯨꯅ ꯃꯐꯤ ꯁꯦꯠꯇꯨꯅ ꯂꯩꯔꯝꯃꯤ ꯄꯣꯏꯔꯩꯁꯨ ꯂꯩꯁꯅꯥꯒꯤ ꯀꯥꯗ ꯆꯪꯉꯛꯏ ꯂꯩꯁꯅꯥꯅ ꯂꯣꯏꯁꯤꯟꯗꯨꯅ ꯂꯩꯔꯝꯕꯗꯣ ꯎꯕꯗ ꯀꯥꯏ ꯆꯠꯇꯣꯏꯕ ꯅꯪꯗꯤ ꯌꯨꯝꯗ ꯆꯠꯇꯣꯏꯅꯤ
ꯀꯣꯂꯦꯖꯁꯨ ꯁꯨꯇꯤ ꯊꯥꯔꯤꯉꯩꯁꯤꯗ ꯌꯨꯝꯗ ꯂꯩꯔꯨꯒꯦ ꯇꯧꯕ. ꯑꯗꯨꯗꯤ ꯑꯩꯁꯨ ꯂꯥꯛꯀꯦ. ꯁꯤꯗ ꯂꯩꯕꯁꯦ ꯕꯤꯠ ꯌꯥꯝ ꯂꯩꯇꯦ. ꯇꯟꯖꯥꯗꯨꯗ ꯁꯅꯥꯔꯩꯁꯨ ꯆꯪꯉꯛꯏ. ꯂꯩꯁꯅꯥ, ꯅꯪꯕꯨ ꯂꯣꯏꯗ꯭ꯔꯤꯕꯣ? ꯊꯦꯡꯂꯦꯅꯦ. ꯄꯣꯏꯔꯩ ꯃꯃꯥꯗ ꯌꯦꯡꯗꯨꯅ, ꯃꯃꯥ, ꯑꯩꯁꯨ ꯆꯠꯂꯨꯒꯦ. ꯍꯣꯏ ꯍꯣꯏ, ꯆꯠꯂꯨꯁꯨ. ꯄꯣꯏꯔꯩ ꯃꯃꯥꯅ ꯌꯥꯔꯛꯄ ꯑꯗꯨꯗ ꯍꯔꯥꯎꯖꯔꯝꯃꯤ. ꯑꯁꯨꯝꯅ ꯄꯣꯏꯔꯩꯒ ꯂꯩꯁꯅꯥꯒꯁꯨ ꯂꯩꯁꯅꯥ ꯍꯣꯏꯒꯤ ꯈꯨꯜ ꯇꯝꯅ ꯂꯥꯛꯑꯝꯃꯤ. ꯁꯣꯝꯗ ꯊꯥꯖꯁꯨ ꯁꯨꯃꯥꯡ ꯃꯇꯣꯟ ꯑꯗꯨꯗ ꯐꯤ ꯁꯨꯗꯨꯅ ꯂꯩꯔꯤ. ꯅꯨꯄꯤ ꯑꯃꯒꯤ ꯈꯣꯟꯖꯦꯜꯗ, ꯊꯥꯖ! ꯊꯥꯖꯁꯨ ꯈꯣꯟꯖꯦꯜ ꯑꯗꯨꯒꯤ ꯃꯥꯏꯀꯩ ꯇꯝꯅ ꯊꯨꯅ ꯌꯦꯡꯊꯣꯔꯛꯏ. ꯂꯩꯁꯅꯥ ꯂꯦꯞꯇꯨꯅ ꯂꯩꯔꯝꯃꯤ. ꯊꯥꯖ ꯍꯔꯥꯎꯅ, ꯂꯩꯁꯅꯥ! ꯊꯥꯖ ꯂꯩꯁꯅꯥꯒꯤ ꯃꯅꯥꯛꯇ ꯆꯦꯟꯁꯤꯜꯂꯛꯇꯨꯅ ꯂꯩꯁꯅꯥꯕꯨ ꯀꯣꯜꯂꯝꯃꯤ. ꯇꯟꯖꯥꯗꯨꯗ ꯊꯣꯡꯒꯥꯜꯂꯣꯝꯗꯒꯤ ꯄꯣꯏꯔꯩꯁꯨ ꯆꯪꯉꯛꯏ. ꯕꯦꯝ! ꯊꯥꯖꯒ ꯂꯩꯁꯅꯥꯒ ꯀꯣꯟꯅꯔꯝꯕꯗꯨ ꯊꯥꯗꯣꯛꯇꯨꯅ, ꯇꯥꯇꯣꯟ, ꯃꯥꯅꯦ, ꯑꯩꯒꯤ ꯏꯃꯥꯟꯅꯕꯤ ꯊꯥꯖ ꯍꯥꯏꯕꯗꯣ. ꯄꯣꯏꯔꯩꯁꯨ ꯊꯥꯖꯗ ꯌꯦꯡꯉꯛꯏ. ꯊꯥꯖ ꯑꯣꯏꯔꯝꯕꯗꯨꯗ ꯉꯛꯄ ꯑꯃꯗꯤ ꯍꯔꯥꯎꯕ ꯄꯨꯂꯞ ꯄꯨꯟꯈ꯭ꯔꯦ. ꯊꯥꯖꯁꯨ ꯄꯣꯏꯔꯩ ꯑꯣꯏꯔꯝꯕꯗꯨꯗ ꯉꯛꯅ ꯌꯦꯡꯂꯤ. ꯑꯅꯤꯗꯨꯒꯤ ꯃꯇꯧ ꯑꯗꯨꯗ ꯀꯩꯗꯧꯅꯔꯒꯦ? ꯊꯥꯖ ꯂꯩꯁꯅꯥꯗ ꯑꯣꯟꯁꯤꯟꯗꯨꯅ, ꯀꯩꯁꯨ ꯇꯧꯗꯦ. ꯂꯥꯎ, ꯏꯃꯨꯡꯗ ꯆꯪꯂꯨꯁꯦ. ꯆꯪꯂꯔꯣꯏꯒꯦ. ꯑꯩ ꯌꯨꯝꯗ ꯆꯪꯉꯝꯗ꯭ꯔꯤꯕꯅꯤ. ꯅꯪ ꯎꯅꯤꯡꯃꯟꯗꯅ ꯅꯣꯏꯗ ꯍꯥꯟꯅ ꯆꯪꯉꯛꯏꯅꯤ. ꯑꯣ, ꯑꯩ ꯍꯣꯔꯦꯟ ꯂꯥꯛꯀꯦ. ꯍꯣꯏ, ꯂꯥꯎ. ꯑꯗꯣ ꯍꯣꯔꯦꯟ ꯍꯩ ꯃꯦꯠꯄ ꯆꯥꯁꯦ. ꯊꯥꯖ ꯅꯣꯛꯐꯦꯠ ꯇꯧꯅ, ꯄꯣꯏꯔꯩꯗꯤ ꯊꯥꯖꯗ ꯑꯗꯨꯝ ꯌꯦꯡꯗꯨꯅ ꯂꯩꯈ꯭ꯔꯦ. ꯂꯩꯁꯅꯥ ꯄꯣꯏꯔꯩꯗ ꯌꯦꯡꯗꯨꯅ, ꯇꯥꯇꯣꯟ, ꯆꯠꯂꯁꯤꯔꯥ? ꯂꯩꯁꯅꯥꯅ ꯍꯥꯏꯔꯤꯕ ꯋꯥꯒꯗꯣ ꯄꯣꯏꯔꯩ ꯇꯥꯔꯝꯗꯦ. ꯑꯇꯣꯞꯄꯗ ꯃꯃꯤꯠ ꯆꯣꯏꯊꯣꯛꯇꯅ ꯊꯥꯖꯕꯨ ꯃꯨꯟꯅ ꯌꯦꯡꯗꯨꯅ ꯂꯩ. ꯂꯩꯁꯅꯥ ꯄꯣꯏꯔꯩꯒꯤ ꯄꯥꯝꯕꯣꯝꯗ ꯈꯨꯄꯥꯛꯅ ꯊꯥꯗꯨꯅ, ꯇꯥꯇꯣꯟ! ꯄꯣꯏꯔꯩ ꯈꯪꯕꯣꯏ ꯀꯩꯕꯣꯏ, ꯀꯩꯗꯧꯔꯦ ꯍꯥꯏꯕꯅꯣ? ꯀꯩꯅꯣ, ꯑꯩꯈꯣꯏ ꯇꯥꯇꯣꯟꯁꯤꯕꯣ ꯉꯁꯤ ꯂꯥꯏꯒ ꯑꯣꯛꯅꯔꯕꯣ ꯇꯧꯔꯤꯁꯤꯕꯣ? ꯂꯩꯁꯅꯥꯒꯤ ꯋꯥꯗꯨꯗ ꯄꯣꯏꯔꯩ ꯏꯀꯥꯏꯔꯝꯃꯤ. ꯑꯁꯨꯝꯅ ꯄꯣꯏꯔꯩꯒ ꯂꯩꯁꯅꯥꯒꯗꯣ ꯆꯠꯈꯤꯔꯝꯃꯤ. ꯊꯥꯖꯁꯨ ꯂꯩꯁꯅꯥꯒ ꯄꯣꯏꯔꯩꯒꯅ ꯆꯠꯈꯤꯕꯗꯣ ꯃꯣꯃꯣ ꯅꯣꯛꯇꯨꯅ ꯌꯦꯡꯗꯨꯅ ꯂꯩꯍꯧꯏ. ꯄꯣꯏꯔꯩꯒ ꯂꯩꯁꯅꯥꯒꯁꯨ ꯃꯌꯨꯝꯗ ꯂꯥꯛꯑꯝꯃꯤ. ꯂꯩꯁꯅꯥ ꯄꯣꯏꯔꯩꯗ ꯌꯦꯡꯗꯨꯅ, ꯀꯩꯅꯣ ꯇꯥꯇꯣꯟꯅ ꯊꯥꯖ ꯎꯔꯒ ꯇꯧꯔꯤꯗꯨꯕꯣ? ꯄꯣꯏꯔꯩ ꯅꯣꯛꯐꯦꯠ ꯇꯧꯗꯨꯅ, ꯕꯦꯝ, ꯊꯥꯖꯗꯣ ꯑꯩꯅ ꯍꯥꯏꯕ ꯅꯨꯄꯤꯗꯨꯅꯤ. ꯂꯩꯁꯅꯥ ꯉꯛꯅ, ꯇꯥꯇꯣꯟꯅ ꯍꯥꯏꯕ ꯍꯥꯏꯗꯤ? ꯑꯩꯒꯤ ꯊꯃꯣꯏꯕꯨ ꯍꯨꯈꯤꯕꯤ ꯅꯨꯄꯤꯗꯣ ꯑꯇꯩ ꯀꯅꯥ ꯅꯠꯇꯦ, ꯊꯥꯖꯅꯤ. ꯂꯩꯁꯅꯥ ꯌꯥꯝ ꯉꯛꯅ, ꯊꯥꯖꯅꯤ ꯍꯥꯏꯕ? ꯑꯍꯧ, ꯃꯥꯅꯦ. ꯏꯁꯣꯔꯒꯁꯦ ꯂꯩꯇꯦ ꯍꯥꯏꯕꯗꯤ ꯌꯥꯔꯣꯏ. ꯂꯩꯕꯖꯥꯠꯅꯤ. ꯑꯩꯒꯤ ꯑꯋꯥꯕꯒꯁꯦ ꯌꯦꯡꯕ ꯉꯝꯗ꯭ꯔꯗꯨꯅ ꯑꯃꯨꯛ ꯊꯦꯡꯅꯍꯟꯕꯤꯔꯦ. ꯇꯥꯇꯣꯟ, ꯊꯥꯖꯗꯤ ꯌꯥꯝ ꯄꯪꯕꯅꯤ. ꯄꯪꯕ ꯑꯗꯨꯗꯅꯦ ꯑꯩꯅ ꯅꯨꯡꯁꯤꯔꯤꯁꯦ. ꯑꯗꯣ ꯕꯦꯝ, ꯊꯥꯖꯗꯣ ꯅꯪꯅ ꯑꯩꯒꯤ ꯁꯦꯝꯕꯤꯗꯕ ꯌꯥꯗꯦꯀꯣ. ꯁꯦꯝꯕꯨꯗꯤ ꯁꯦꯝꯕꯤꯒꯦꯕ. ꯑꯗꯣ ꯇꯥꯇꯣꯟꯒꯤ ꯀꯥꯔꯟꯗꯨꯗꯤ ꯇꯧꯅꯨꯀꯣ. ꯇꯧꯔꯦ, ꯑꯩꯕꯨ ꯀꯥꯔꯟ ꯌꯥꯝꯅ ꯇꯥꯕꯩ ꯇꯥꯏꯞꯇ. ꯑꯗꯣ ꯕꯦꯝ, ꯀꯩꯅꯣꯝ ꯍꯥꯏꯕꯤꯌꯨꯔꯥ? ꯍꯥꯏꯌꯨ ꯀꯩꯅꯣ. ꯑꯩꯒ ꯇꯤꯟꯅꯕ ꯊꯣꯏꯍꯟꯕꯗꯣ, ꯃꯥꯅ ꯅꯪꯁꯦ ꯌꯥꯝ ꯄꯥꯝꯖꯩ ꯍꯥꯏ. ꯂꯩꯁꯅꯥ ꯈꯪꯂꯥꯎ ꯂꯧꯔꯛꯏ. ꯆꯠꯊꯣꯏ ꯑꯗ, ꯑꯗꯨꯕꯨ ꯅꯨꯄꯥꯅꯤ ꯀꯥꯏꯅ. ꯃꯤ ꯃꯕꯨꯛ ꯌꯥꯝ ꯐꯕꯅꯤ. ꯃꯁꯛꯁꯨ ꯐꯖꯩ. ꯑꯗꯨꯒ ꯄꯩꯁꯥꯁꯨ ꯄꯥꯏꯈ꯭ꯔꯖꯥꯠꯅꯤ. ꯐꯅ ꯃꯁꯛ ꯐꯖꯔꯁꯨ, ꯐꯅ ꯄꯩꯁా ꯄꯥꯏꯔꯁꯨꯅꯦ, ꯄꯥꯝꯗ꯭ꯔꯦ. ꯀꯩꯒꯤ ꯄꯥꯝꯗ꯭ꯔꯤꯕ? ꯈꯪꯗꯦ, ꯃꯁꯛꯇꯣ ꯕꯦꯠ ꯌꯥꯝ ꯃꯥꯜꯂꯤ. ꯃꯤ ꯌꯦꯡꯂꯤꯅꯤꯅ ꯆꯥꯗꯣ ꯍꯦꯛ ꯌꯦꯡꯅꯗꯅ. ꯃꯥꯅ ꯌꯦꯡꯂꯤꯗꯨꯗꯤ ꯅꯪ ꯅꯨꯡꯁꯤꯕꯒꯤꯅꯤ. ꯑꯁꯨꯝꯅ ꯉꯥꯡꯅꯗꯨꯅ ꯒꯥꯔꯤ ꯊꯧꯔꯛꯄꯅ ꯂꯩꯁꯅꯥ ꯈꯣꯏꯒꯤ ꯌꯨꯝ ꯌꯧꯁꯤꯜꯂꯛꯏ. ꯂꯇꯥꯁꯨ ꯒꯥꯔꯤ ꯃꯈꯣꯜ ꯑꯃ ꯇꯥꯏ ꯍꯥꯏꯗꯨꯅ ꯆꯦꯟꯊꯣꯔꯛꯏ. ꯃꯆꯥꯍꯣꯏ ꯑꯣꯏꯔꯝꯕꯗꯨꯗ ꯍꯔꯥꯎꯅ, ꯍꯩꯃꯥ, ꯅꯣꯏ ꯌꯧꯔꯛꯑꯦꯗꯅ. ꯉꯁꯥꯏꯗꯒꯤꯅꯦ ꯅꯣꯏ ꯑꯅꯤ ꯂꯥꯛꯄ ꯉꯥꯏꯔꯝꯃꯤꯕꯅꯤ. ꯂꯥꯛꯑꯣ. ꯑꯁꯤ ꯍꯥꯏꯗꯨꯅ ꯏꯃꯨꯡꯗ ꯆꯪꯉꯛꯏ. ꯄꯣꯏꯔꯩ ꯃꯅꯤ ꯂꯇꯥꯗ ꯌꯦꯡꯗꯨꯅ, ꯅꯦꯅꯦ, ꯅꯣꯏ ꯈꯨꯟꯁꯦ ꯅꯨꯄꯤ ꯃꯁꯛ ꯐꯖꯕꯤ ꯌꯥꯝ ꯂꯩꯉꯣ. ꯂꯇꯥ ꯅꯣꯛꯂꯒ, ꯂꯩꯕꯅꯤ. ꯄꯣꯏꯔꯩ ꯅꯣꯛꯇꯨꯅ, ꯑꯩꯁꯨ ꯅꯤꯅꯦ ꯈꯣꯏꯒꯤ ꯈꯨꯟꯗꯒꯤ ꯅꯨꯄꯤ ꯑꯃ ꯂꯧꯔꯁꯤꯔ ꯈꯪꯗꯦ. ꯑꯩꯈꯣꯏ ꯄꯣꯏꯔꯩꯒꯤ ꯃꯉꯥꯎ ꯊꯤꯕꯁꯦ ꯍꯧꯖꯤꯛ ꯐꯥꯎꯕ ꯍꯦꯛ ꯍꯜꯂꯝꯗꯦꯗ. ꯂꯩꯁꯅꯥ ꯃꯃꯥꯗ ꯌꯦꯡꯗꯨꯅ, ꯃꯃꯥ, ꯕꯕꯥꯗꯤ? ꯅꯪ ꯕꯕꯥꯅꯕꯨ ꯌꯨꯝꯗ ꯉꯥꯏꯍꯥꯛꯇ ꯂꯩ ꯍꯥꯏꯕ꯭ꯔꯣ? ꯐꯥꯝꯗ ꯆꯠꯈꯤꯕꯅꯤ. ꯅꯦꯅꯦ, ꯑꯩꯈꯣꯏꯁꯨ ꯐꯥꯝꯗ ꯆꯠꯂꯨꯒꯦ. ꯅꯪꯕꯨ ꯐꯥꯝꯗ ꯆꯠꯅꯤꯡꯕ꯭ꯔꯅꯦ? ꯆꯠꯅꯤꯡꯉꯦ ꯅꯦꯅꯦ. ꯏꯆꯥ ꯊꯣꯏꯕꯤ, ꯅꯪ ꯇꯥꯇꯣꯟꯁꯦ ꯐꯥꯝꯗ ꯆꯠꯅꯤꯡꯉꯦ ꯍꯥꯏꯁꯦ ꯑꯃꯨꯛꯇ ꯄꯨꯕꯤꯌꯨꯆꯣ. ꯍꯣꯏ ꯃꯃꯥ. ꯉꯁꯤꯒꯤ ꯇꯥꯡꯀꯛ ꯑꯁꯤ ꯃꯇꯥꯡ ꯑꯁꯤꯗ ꯂꯣꯏꯁꯤꯟꯖꯔꯤ.
mayamna channel asibu nuksibiduna like, share, comment, subscribe tawbiramo.